ꯑꯍꯥꯟꯕꯃꯛꯇꯗ ꯃꯌꯥꯝꯕꯨ ꯏꯀꯥꯏ ꯈꯨꯝꯅꯕ ꯎꯠꯆꯕꯒ ꯂꯣꯏꯅꯅ ꯏꯀꯣꯛꯅꯅ ꯈꯨꯔꯨꯝꯖꯔꯤ꯫ ꯑꯩꯒꯤ ꯏꯃꯤꯡ ꯄꯥꯊꯣꯛ ꯑꯃꯣꯝꯆꯥ꯫ ꯃꯌꯥꯝ ꯋꯥꯔꯤ ꯍꯧꯖꯔꯒꯦ꯫ ꯑꯩꯕꯨ ꯑꯃꯣꯠ ꯑꯀꯥꯏꯁꯤꯡꯁꯤꯕꯨ ꯀꯗꯥꯏꯗ ꯂꯪꯊꯣꯛꯇꯣꯏꯅꯣ ꯇꯧꯏꯁꯤꯕꯨ? ꯑꯣ, ꯇꯨꯔꯦꯟꯗ ꯍꯦꯛꯇ ꯂꯪꯊꯣꯛꯑꯒꯦ꯫ ꯑꯣ, ꯁ꯭ꯋꯥꯏꯁꯤꯗ ꯑꯣꯏꯅ ꯍꯦꯛꯇ ꯂꯪꯁꯤꯜꯂꯒꯦ꯫ ꯌꯥꯔꯦ. ꯁꯤꯗꯤ ꯑꯣꯟꯊꯣꯛꯄꯅꯤꯗ ꯇꯥꯏꯕꯪ ꯃꯤꯑꯣꯏꯕ, ꯅꯈꯣꯏꯅ ꯑꯃꯣꯠ ꯑꯀꯥꯏꯁꯤꯡ ꯑꯗꯨꯕꯨ ꯇꯨꯔꯦꯜ ꯑꯩꯒꯤ ꯏꯐꯝꯗ ꯂꯪꯁꯤꯟꯗꯨꯅ ꯃꯍꯧꯁꯥꯒꯤ ꯑꯣꯏꯕ ꯈꯜꯗ ꯑꯀꯥꯏꯕ ꯀꯌꯥ ꯑꯃ ꯄꯤꯔꯤꯗꯣ ꯅꯈꯣꯏꯅ ꯈꯪꯗꯕꯒꯤ ꯋꯥꯅꯤ꯫ ꯃꯐꯝ ꯈꯔꯗꯗꯤ ꯇꯨꯔꯦꯜ ꯑꯩꯒꯤ ꯏꯁꯤꯡ ꯁꯤꯖꯤꯟꯅꯗꯨꯅ ꯆꯥꯕ ꯊꯛꯄ ꯐꯥꯎꯕ ꯌꯥꯎꯅꯔꯤ꯫ ꯅꯈꯣꯏꯅ ꯂꯪꯁꯤꯜꯂꯛꯄ ꯑꯃꯣꯠ ꯑꯀꯥꯏꯁꯤꯡ ꯑꯗꯨꯅ ꯇꯨꯔꯦꯜ ꯑꯩꯒꯤ ꯏꯆꯦꯜꯗ ꯐꯨꯟꯖꯤꯟꯗꯨꯅ ꯑꯄꯟꯕ ꯀꯌꯥ ꯑꯃꯁꯨ ꯄꯤꯔꯤ꯫ ꯃꯁꯤꯗꯁꯨ ꯅꯠꯇꯅ ꯂꯥꯏꯑꯣꯡ ꯈꯪꯗꯕ ꯂꯩꯅꯥ ꯇꯤꯟꯅꯥ ꯀꯌꯥ ꯑꯃ ꯅꯈꯣꯏꯗ ꯅꯥꯔꯛꯀꯅꯤ ꯍꯥꯏꯕꯁꯦ ꯅꯈꯣꯏ ꯈꯪꯗꯦꯗꯀꯣ ꯍꯦ ꯑꯄꯪꯕ ꯁꯥ꯫ ꯀꯨꯝꯒꯤ ꯏꯁꯤꯡ ꯏꯆꯥꯎ ꯂꯥꯛꯄꯗ ꯆꯦꯟꯊꯈꯤꯕ ꯌꯥꯏ, ꯑꯗꯨꯕꯨ ꯑꯃꯣꯠ ꯑꯀꯥꯏꯁꯤꯡ ꯑꯗꯨꯅ ꯍꯦꯃꯟꯈꯤꯗꯨꯅ ꯇꯨꯔꯦꯜ ꯑꯩꯅ ꯄꯨꯕ ꯊꯥꯡꯕ ꯉꯝꯗꯕ ꯀꯌꯥ ꯑꯃꯗꯤ ꯄꯟꯁꯤꯟꯗꯨꯅ ꯇꯣꯔꯕꯥꯟꯗ ꯂꯩꯍꯧꯒꯅꯤ꯫ ꯃꯈꯣꯏꯁꯤꯡ ꯑꯗꯨꯅ ꯐꯨꯟꯖꯤꯜꯂꯛꯇꯨꯅ ꯏꯁꯤꯡ ꯏꯆꯥꯎ ꯀꯌꯥ ꯑꯃꯁꯨ ꯊꯣꯛꯄ ꯌꯥꯏ ꯍꯥꯏꯕꯁꯦ ꯅꯈꯣꯏꯅꯗꯤ ꯈꯪꯗꯦꯗꯀꯣ ꯍꯦ ꯃꯤꯑꯣꯏꯕ꯫ ꯑꯗꯨꯕꯨ ꯇꯨꯔꯦꯜ ꯑꯩꯒꯤ ꯏꯊꯧꯗꯤ ꯇꯧꯗꯕ ꯄꯥꯡꯊꯣꯛꯇꯕ ꯌꯥꯗꯦ꯫ ꯄꯪꯉꯤꯗꯀꯣ ꯍꯦ ꯇꯥꯏꯕꯪ ꯃꯤꯑꯣꯏꯕ꯫ ꯃꯐꯝ ꯑꯁꯤꯗ ꯍꯧꯔꯤꯕ ꯎꯁꯤ ꯃꯐꯝ ꯆꯥꯗꯦꯁꯦ. ꯃꯁꯤ ꯑꯩ ꯍꯦꯛꯇ ꯌꯥꯟꯊꯠꯂꯒꯦ. ꯑꯣ, ꯃꯁꯤ ꯑꯩꯈꯣꯏꯃ ꯍꯦ ꯅꯤꯄꯥ, ꯎ ꯑꯩꯈꯣꯏꯕꯨ ꯌꯥꯟꯒꯅꯨ, ꯎ ꯑꯩꯈꯣꯏꯕꯨ ꯌꯥꯟꯊꯠꯄꯤꯒꯅꯨ. ꯎ ꯑꯩꯈꯣꯏꯅ ꯅꯈꯣꯏꯗ ꯀꯔꯤ ꯑꯀꯥꯏꯕ ꯆꯠꯈ꯭ꯔꯦ? ꯀꯔꯤꯒꯤꯅꯣ ꯅꯈꯣꯏꯅ ꯑꯩꯈꯣꯏꯕꯨ ꯑꯁꯨꯛ ꯇꯝꯊꯤꯅ ꯎꯔꯤꯕ? ꯃꯥꯂꯦꯝ ꯑꯁꯤꯗ ꯃꯤꯑꯣꯏꯕ ꯅꯈꯣꯏꯅ ꯍꯤꯡꯂꯤꯕꯁꯦ ꯎ ꯑꯩꯈꯣꯏꯒꯤꯁꯨ ꯆꯥꯎꯅ ꯃꯇꯦꯡ ꯌꯥꯎꯔꯤꯕꯅꯤ ꯍꯥꯏꯕꯁꯦ ꯅꯈꯣꯏꯗꯤ ꯈꯪꯗꯦꯗꯀꯣ. ꯎ ꯑꯩꯈꯣꯏꯕꯨ ꯌꯥꯟꯊꯠꯄꯤꯒꯅꯨ. ꯑꯩꯈꯣꯏꯃ ꯍꯦ ꯅꯤꯄꯥ, ꯎ ꯑꯩꯈꯣꯏꯕꯨ ꯌꯥꯟꯒꯅꯨ. ꯇꯥꯔꯔꯣꯏ. ꯋꯥꯅ ꯃꯩꯆꯥꯛ ꯈꯥꯡꯗꯨꯅ ꯑꯁꯨꯃꯛ ꯂꯣꯏꯕ ꯇꯥꯕꯅꯤ. ꯎꯒꯤ ꯃꯄꯣꯛꯇ ꯄꯣꯛꯂꯨꯕꯅꯤꯅ ꯑꯩꯅꯗꯤ ꯀꯔꯤ ꯍꯥꯏꯕ ꯉꯝꯂꯨꯅꯤ? ꯃꯤꯑꯣꯏꯕ ꯅꯈꯣꯏꯅ ꯌꯥꯟꯊꯠꯇꯨꯅ ꯑꯩꯈꯣꯏꯕꯨ ꯅꯈꯣꯏꯅ ꯑꯄꯥꯝꯕꯗ ꯇꯧ. ꯀꯥꯏꯗꯦ, ꯎ ꯑꯩꯈꯣꯏꯒꯤ ꯃꯄꯣꯛꯇ ꯄꯣꯛꯂꯨꯕꯅꯤ. ꯑꯗꯨꯕꯨ ꯎ ꯑꯩꯈꯣꯏꯅ ꯃꯤꯑꯣꯏꯕ ꯅꯈꯣꯏꯗ ꯀꯥꯟꯅꯕ ꯀꯌꯥ ꯑꯃ ꯄꯤꯔꯤ ꯍꯥꯏꯕꯁꯦ ꯃꯁꯤꯗꯤ ꯅꯈꯣꯏ ꯈꯪꯂꯤꯗꯀꯣ. ꯑꯣ, ꯍꯦ ꯃꯍꯧꯁꯥꯒꯤ ꯂꯥꯏꯔꯦꯝꯕꯤ, ꯎꯒꯤ ꯃꯄꯣꯛꯇ ꯄꯣꯛꯂꯨꯕꯅꯤꯅ ꯅꯆꯥꯗꯤ ꯑꯗꯨꯃꯛ ꯄꯨꯟꯁꯤ ꯂꯣꯡꯕ ꯇꯥꯔꯦꯗꯀꯣ ꯏꯃꯥ. ꯑꯗꯨꯕꯨ ꯃꯤꯑꯣꯏꯕ, ꯎ ꯑꯩꯈꯣꯏꯅ ꯅꯈꯣꯏꯗ ꯑꯁꯦꯡꯕ ꯅꯨꯡꯁꯤꯠ ꯐꯪꯍꯜꯂꯤꯕꯅꯤ. ꯅꯈꯣꯏꯅ ꯊꯋꯥꯏ ꯄꯥꯟꯕ ꯅꯈꯣꯏꯅ ꯍꯣꯜꯂꯤꯕ ꯅꯤꯁꯥ ꯁꯣꯔꯗꯣ ꯎ ꯑꯩꯈꯣꯏꯅ ꯆꯥꯎꯅ ꯑꯁꯦꯡꯕ ꯅꯨꯡꯁꯤꯠ ꯄꯤꯔꯤꯕꯅꯤ ꯍꯥꯏꯕꯁꯦ ꯅꯈꯣꯏꯗꯤ ꯈꯪꯂꯝꯂꯣꯏ. ꯈꯪꯂꯕꯁꯨ ꯈꯪꯁꯤꯟꯅꯗꯅ, ꯎꯔꯕꯁꯨ ꯎꯁꯤꯟꯅꯗꯅ ꯅꯈꯣꯏꯅ ꯉꯝꯃꯤ ꯃꯇꯥ ꯑꯩꯈꯣꯏꯕꯨ ꯌꯥꯟꯊꯠꯄ ꯅꯠꯇ꯭ꯔꯥ? ꯐꯩ. ꯑꯗꯨꯕꯨ ꯎ ꯑꯩꯈꯣই ꯂꯩꯇ꯭ꯔꯕ ꯃꯇꯝꯗ ꯃꯤꯑꯣꯏꯕ ꯅꯈꯣꯏꯁꯨ ꯃꯥꯂꯦꯝ ꯑꯁꯤꯗꯒꯤ ꯃꯤꯑꯣꯏꯕ ꯀꯧꯕ ꯖꯤꯕꯁꯦ ꯃꯨꯠꯈ꯭ꯔꯒꯅꯤꯀꯣ. ꯃꯤꯑꯣꯏꯕ ꯀꯧꯕ ꯖꯤꯕꯁꯦ ꯃꯥꯡꯈ꯭ꯔꯒꯅꯤꯀꯣ. ꯑꯣꯟꯊꯣꯛꯅꯁꯨ ꯄꯪꯉꯤꯗ ꯍꯦ ꯇꯥꯏꯕꯪ ꯃꯤꯑꯣꯏꯕ. ꯀꯔꯤꯅꯣ? ꯃꯤꯑꯣꯏꯕ ꯑꯩꯈꯣꯏꯗ
layong khangduba laina kaya manaduna nathong maram khangdana bom bom tuduna ꯑꯩꯈꯣꯏꯅ ꯁꯤꯕ ꯍꯦ ꯇꯥꯏꯕꯪ ꯁꯦꯝꯕꯤꯕ ꯃꯄꯨ ꯀꯔꯤꯅꯣ ꯑꯩꯈꯣꯏꯗ ꯄꯤꯕꯤꯔꯤꯕ ꯆꯩꯅꯥ ꯆꯩꯊꯦꯡ ꯑꯁꯤꯕꯨ ꯀꯔꯤꯅꯣ ꯍꯦ ꯇꯥꯏꯕꯪ ꯃꯤꯑꯣꯏꯕ ꯑꯄꯪꯕ ꯀꯅꯥꯅꯣ ꯅꯪ ꯑꯩꯕꯨ ꯃꯁꯛ ꯈꯪꯕ꯭ꯔꯥ ꯅꯪ ꯀꯅꯥꯅꯣ ꯑꯩꯕꯨ ꯁꯛ ꯇꯥꯛꯇ꯭ꯔꯤꯉꯩꯗ ꯅꯪ ꯋꯥꯔꯤ ꯍꯥꯟꯅ ꯈꯪꯖꯈꯣ ꯅꯪ इसिंग थकीब नत्रा नंग नंगशा सोर होली थवाई पान जीव खुदिमक निशा सोर होली बंगाक्तन अदुगा करिगिनो नखोइदा ये पंसु पीदबा उवा कया अमा नखोइना मथोंग मरम खंगदना यानथत्पी मखोइना नखोइदा असेंगबा नुंसित पीरी हाबसे नखोइदि खंदे तुरेन पान खोंबाल लुपान कया अमसु नखोइना अमोट अकाई लंसिली मदुदगी इसिंग अमु नखोइना थकी नत्रा नखोइना थकीब इसिंगदो अफाब इसिंगदी खक ओइररोय नखोइना लंसिनगिबा नसागी नखोंना थांनि यानसिनजबगुमनि मदुननि नखोइना ngasi laina layong khangdaba kaya manaduna napunsi lomlibano he taw apangba uwa bulu na tawbiyo makoy bu nugsibiyo makoy lon thokti wangang bahayti haiba katani makoy su thawai panba jibi karigino nakoy na makoy bu tathi tawai na tawbiri ngasidagi khangjaro uwa ya thatbigano makoy bu nugsibiyo पातुरेन खोंबाल पासु लूना नाना थमो मियोइब नखोई लूना नाना हिंब तमो अैन ngasi हाय वासे मसिदगी हेनबा नखोई की सीदे हिदाक लैत्रबन माने अै चटलगे कदों चक्रे कदों चक्रे नंग सोइदना ओइगनी महौसागी लाइरेंबी माने नंग महौसागी लाइरेंबी सोइदना ओइगनी अपंग ताइमंग मी एगुना नंगना पाउताक कया अमा पिरममनि ngasi अखोइ मियोइबना फत्ता हौती कया अमा तुरेंदा लंगसिली खोंबाल लुपान थाददुना थम्मी मफम चाबा येंदुना थम्बसु थम्बा नत्तबा उवा कया अमसु अखोइना ngami matagu yanthत्पी फोइदत्पी थादत्पी ai इचासा इनहौसा नखोइसु ngasiदगी उवाबु नुंसिबियु पात तुरेन खोंबाल लुपान कया अमसु लूना नाना थम्बा तमना सिको